ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯎꯔꯥꯟ ꯁ꯭ꯀꯤꯝꯒꯤ ꯃꯈꯥꯗ ꯉꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯏꯝꯐꯥꯜ ꯇꯨ ꯇꯦꯖꯨ ꯐꯥꯎꯕꯒꯤ ꯑꯃꯠꯇ ꯉꯥꯏꯔꯕ ꯐ꯭ꯂꯥꯏꯠ ꯕꯤꯛꯀꯤ ꯐ꯭ꯂꯥꯏꯠ ꯁꯔꯚꯤꯁ ꯁꯪꯒꯥꯈ꯭ꯔꯦ꯫ ꯇꯦꯖꯨꯗꯒꯤ ꯏꯝꯐꯥꯜ ꯐꯥꯎꯕ ꯄꯥꯏꯔꯛꯈꯤꯕ ꯔꯨꯠ ꯑꯁꯤꯒꯤꯗꯤ ꯑꯃꯈꯛ ꯑꯣꯏꯔꯤꯕ ꯐ꯭ꯂꯥꯏꯠ ꯕꯤꯛꯀꯤ ꯐ꯭ꯂꯥꯏꯠ ꯑꯗꯨ ꯋꯥꯇꯔ ꯀꯦꯅꯟꯅ ꯏꯁꯤꯡ ꯀꯥꯞꯇꯨꯅ ꯇꯔꯥꯝꯅ ꯑꯣꯛꯈꯤ꯫ ꯍꯥꯏꯔꯤꯕ ꯐ꯭ꯂꯥꯏꯠ ꯁꯔꯚꯤꯁ ꯑꯁꯤ ꯍꯞꯇꯥ ꯑꯃꯗ ꯅꯤꯡꯊꯧꯀꯥꯕ ꯅꯨꯃꯤꯠ ꯅꯠꯇꯅ ꯑꯇꯩ ꯅꯨꯃꯤꯠꯁꯤꯡ ꯃꯊꯧ ꯇꯧꯒꯅꯤ꯫ ꯏꯝꯐꯥꯜ ꯑꯦꯌꯔꯄꯣꯔꯠꯀꯤ ꯗꯤꯄꯥꯔꯆꯔ ꯍꯣꯜꯗ ꯂꯩꯕ ꯐ꯭ꯂꯥꯏꯠ ꯕꯤꯛꯀꯤ ꯆꯦꯛ ꯏꯟ ꯀꯥꯎꯟꯇꯔꯗ ꯄꯥꯡꯊꯣꯛꯈꯤꯕ ꯁꯪꯒꯥꯕꯒꯤ ꯊꯧꯔꯝ ꯑꯁꯤꯗ ꯆꯤꯐ ꯃꯤꯅꯤꯁꯇꯔ ꯑꯦꯟ ꯕꯤꯔꯦꯟꯅ ꯏꯝꯐꯥꯜ ꯇꯨ ꯇꯦꯖꯨ ꯐ꯭ꯂꯥꯏꯠꯀꯤ ꯑꯍꯥꯟꯕ ꯄꯦꯁꯦꯟꯖꯔꯁꯤꯡꯗ ꯕꯣꯔꯗꯤꯡ ꯀꯥꯔꯗ ꯈꯨꯠꯁꯤꯟꯅꯈꯤ ꯍꯥꯏꯔꯤ꯫ ꯃꯁꯤꯒ ꯂꯣꯏꯅꯅ ꯐ꯭ꯂꯥꯏꯠ ꯕꯤꯛ ꯄꯦꯁꯦꯟꯖꯔꯁꯤꯡꯕꯨ ꯇꯔꯥꯝꯅ ꯑꯣꯛꯄ ꯑꯣꯏꯅ ꯗꯥꯟꯁ ꯀꯣꯂꯦꯖꯀꯤ ꯑꯥꯔꯇꯤꯁꯁꯤꯡꯅ ꯃꯅꯤꯄꯨꯔ ꯇ꯭ꯔꯦꯗꯤꯁꯟꯒꯤ ꯔꯥꯙꯥ ꯀ꯭ꯔꯤꯁꯅꯒꯤ ꯖꯒꯣꯏꯁꯤꯡꯁꯨ ꯎꯠꯈꯤ꯫ ꯉꯁꯤ ꯁꯪꯒꯥꯕꯒꯤ ꯊꯧꯔꯝ ꯑꯁꯤꯗ ꯁ꯭ꯔꯤ ꯈꯥꯁꯤꯝ ꯕꯁꯨꯝ, ꯃꯤꯅꯤꯁꯇꯔ ꯑꯣꯐ ꯇ꯭ꯔꯥꯟꯁꯄꯣꯔꯠ, ꯒꯣꯕꯤꯟꯗꯥꯁ ꯀꯣꯟꯊꯧꯖꯝ, ꯋꯔꯛꯁ ꯃꯤꯅꯤꯁꯇꯔ, ꯁ꯭ꯔꯤꯃꯇꯤ ꯁꯔꯗꯥ ꯗꯦꯕꯤ, ꯄ꯭ꯔꯦꯁꯤꯗꯦꯟꯠ, BJP Manipur, Shri Rajesh Sinha, Airport Director, Airport Authority of India, Imphal, Shrimati L Nivedita Devi, IAS, Director of Transport, and Shri Michael Acham, Secretary, Transport ꯅꯆꯤꯡꯕꯁꯤꯡꯁꯨ ꯁꯔꯨꯛ ꯌꯥꯈꯤ꯫ ꯐ꯭ꯂꯥꯏꯠ ꯕꯤꯛꯀꯤ ꯑꯣꯏꯅ ꯉꯁꯤ ꯁꯪꯒꯥꯕꯒꯤ ꯊꯧꯔꯝ ꯑꯗꯨꯗ ꯁ꯭ꯇꯤꯝ ꯒꯦꯁ ꯑꯣꯏꯅ ꯆꯤꯐ ꯀꯃꯔꯁꯤꯌꯦꯜ ꯑꯣꯐꯤꯁꯔ ꯁ꯭ꯔꯤ ꯁꯟꯖꯌ ꯚꯠꯅꯒꯔ, ꯁꯤꯅꯤꯌꯔ ꯗꯤꯔꯦꯛꯇꯔ ꯒ꯭ꯔꯥꯎꯟ ꯑꯣꯄꯔꯦꯁꯟ ꯑꯃꯁꯨꯡ ꯆꯤꯐ ꯁꯦꯀ꯭ꯌꯨꯔꯤꯇꯤ ꯑꯣꯐꯤꯁꯔ ꯁ꯭ꯔꯤ ꯔꯥꯖꯤꯕ ꯁꯔꯃ ꯑꯃꯗꯤ ꯗꯤꯔꯦꯛꯇꯔ ꯀꯣꯔꯄꯣꯔꯦꯠ ꯑꯦꯐꯤꯌꯔꯁ ꯁ꯭ꯔꯤ ꯑꯖꯌ ꯁꯍꯥꯏ ꯖꯔꯁꯥꯁꯨ ꯁꯔꯨꯛ ꯌꯥꯈꯤ ꯍꯥꯏꯔꯤ꯫